Hello everyone, welcome back to my channel, Rumita's Lifestyle. ꯃꯌꯥꯝ, ꯉꯁꯤꯒꯤ ꯚꯤꯗꯤꯑꯣꯁꯤꯗꯤ ꯑꯩꯈꯣꯏꯒꯤ ꯀꯩꯅꯣꯅꯤ, ꯏꯟꯚꯦꯁꯃꯦꯟꯒꯤ ꯃꯔꯝꯗꯅꯤ ꯃꯌꯥꯝ꯫ ꯑꯩꯈꯣꯏꯒꯤ ꯏꯟꯚꯦꯁ ꯇꯧꯔꯒ ꯃꯟꯊꯂꯤ ꯏꯟꯀꯝ ꯀꯃꯥꯏ ꯂꯥꯛꯀꯅꯤ ꯍꯥꯏꯗꯣ ꯑꯩ ꯄꯣꯏꯟꯠ ꯈꯔ ꯍꯥꯏꯔꯝꯒꯦ ꯃꯌꯥꯝ꯫ ꯑꯩꯒꯤ ꯅꯣꯂꯦꯖ, ꯑꯩꯅ ꯑꯈꯪꯕ ꯈꯤꯇꯪ ꯁꯤꯌꯔ ꯇꯧꯖꯔꯝꯒꯦ꯫ ꯃꯌꯥꯝꯁꯨ ꯑꯇꯣꯞ ꯑꯇꯣꯞꯄ ꯈꯪꯉꯝꯕꯁꯨ ꯌꯥꯏꯀꯣ꯫ ꯁꯤꯅ ꯈꯤꯇꯪ ꯕꯦꯁꯤꯛ ꯈꯔ ꯑꯩꯅ ꯈꯪꯕꯗꯣ ꯃꯌꯥꯝꯗ ꯁꯤꯌꯔ ꯇꯧꯅꯤꯡꯅ ꯇꯧꯕꯅꯤ ꯃꯌꯥꯝ ꯀꯣ꯫ ꯑꯗꯣ ꯑꯩ ꯁꯤꯒꯤ ꯑꯈꯪꯕ ꯌꯥꯎꯔꯗꯤ ꯁ꯭ꯀꯤꯞ ꯇꯧꯕꯤꯕ ꯌꯥꯅꯤ꯫ ꯈꯪꯗꯕ ꯃꯤꯗꯤ ꯈꯤꯇꯪꯁꯦ ꯂꯣꯏꯕ ꯌꯦꯡꯉꯗꯤ ꯈꯤꯇꯪ ꯅꯣꯂꯦꯖ ꯒꯦꯟ ꯇꯧꯅ ꯅꯦꯛꯁ ꯏꯟꯚꯦꯁꯃꯦꯟ ꯇꯧꯕꯗ ꯈꯤꯇꯪ ꯏꯝꯄ꯭ꯂꯤꯃꯦꯟ ꯇꯧꯔꯗꯤ ꯗꯦꯐꯤꯅꯦꯠꯂꯤ ꯀꯥꯟꯅꯒꯅꯤꯀꯣ꯫ ꯀꯔꯝꯕꯅ ꯄꯩꯁꯥꯗ, ꯄꯩꯁꯥꯒꯤ ꯃꯔꯝꯅꯤꯅ ꯀꯗꯥꯏꯗ ꯀꯥꯟꯅꯅꯤ ꯍꯥꯏꯗꯣ ꯑꯗꯨ ꯌꯦꯡꯉ ꯇꯧꯕꯅꯗꯤ ꯐꯩꯀꯣ ꯃꯌꯥꯝ꯫ ꯁꯣ ꯑꯩꯅ ꯑꯈꯪꯕ ꯈꯤꯇꯪ ꯍꯥꯏꯔꯝꯒꯦ ꯃꯌꯥꯝ꯫ ꯅꯝꯕꯔ 1ꯗꯤ ꯑꯩꯈꯣꯏꯒꯤ ꯒꯣꯔꯃꯦꯟꯒꯤꯗ ꯇꯥꯔꯦ꯫ ꯂꯣ ꯔꯤꯁꯛ, ꯌꯥꯝꯅ ꯔꯦꯠ ꯑꯣꯐ ꯏꯟꯇꯔꯦꯁꯇꯤ ꯋꯥꯡꯗꯕ, ꯄꯩꯁꯥ ꯁꯣꯏꯗꯕꯤ, ꯐꯤꯛꯁ ꯔꯦꯠ ꯑꯣꯐ ꯏꯟꯇꯔꯦꯁ, ꯑꯗꯨꯗꯤ post office monthly income scheme ꯍꯥꯏꯅ ꯂꯩ꯫ ꯑꯗꯨꯗꯒꯤ ꯏꯟꯚꯦꯁ ꯇꯧꯕ ꯇꯥꯔꯗꯤ ꯃꯌꯥꯝ 7.4% ꯐꯤꯛꯁ ꯔꯦꯠ ꯑꯣꯐ ꯏꯟꯇꯔꯦꯁꯁꯦ ꯂꯥꯛꯀꯅꯤ꯫ ꯑꯗꯣ ꯃꯤꯅꯤꯃꯝ ꯏꯟꯚꯦꯁꯃꯦꯟꯅ 1 ꯂꯥꯛꯇꯒꯤ 9 ꯂꯥꯛ ꯐꯥꯎ ꯏꯟꯚꯦꯁ ꯇꯧꯕ ꯌꯥꯏ꯫ ꯑꯗꯨꯗꯒꯤ ꯑꯩꯈꯣꯏꯒꯤ ꯍꯁꯕꯦꯟ ꯑꯦꯟ ꯋꯥꯏꯐꯅꯒ ꯇꯧꯕꯗꯤ ꯀꯝꯕꯥꯏꯟ ꯖꯣꯏꯟꯠ ꯑꯦꯀꯥꯎꯟ ꯑꯃ ꯍꯥꯡꯕ ꯇꯥꯔꯗꯤ ꯃꯦꯛꯁꯤꯃꯝ 15 ꯂꯥꯛꯁ ꯍꯥꯡꯕ, ꯏꯟꯚꯦꯁ ꯇꯧꯕ ꯌꯥꯏ ꯑꯗꯨꯒꯤ ꯑꯦꯀꯥꯎꯟꯗꯨꯒ꯫ 15 ꯂꯥꯛꯁ ꯐꯥꯎꯒ ꯏꯟꯚꯦꯁ ꯇꯧꯔꯗꯤꯕ ꯔꯦꯠ ꯑꯣꯐ ꯏꯟꯇꯔꯦꯁꯁꯦ, ꯃꯥꯒꯤ ꯏꯟꯇꯔꯦꯁꯁꯦ ꯐꯪꯉꯛꯇꯣꯏꯁꯦ ꯌꯔꯂꯤ 1 ꯂꯥꯛ꯫ ꯑꯗꯨꯁꯨ ꯇꯦꯛꯁ ꯗꯤꯗꯛ ꯇꯧꯔꯒꯅꯤ ꯃꯌꯥꯝ ꯐꯪꯉꯛꯇꯣꯏꯁꯦ꯫ ꯇꯦꯛꯁ ꯗꯤꯗꯛ ꯑꯣꯏꯔꯀꯥꯟꯗ 80, 70 ꯐꯥꯎꯒ ꯐꯪꯉꯛꯄꯁꯦ ꯃꯌꯥꯝ ꯑꯗꯨꯗꯣ ꯌꯔꯂꯤꯗ ꯂꯧꯅꯤꯡꯕꯔꯥ, ꯍꯥꯐ ꯌꯔꯂꯤꯗ ꯀꯟꯚꯔꯠ ꯇꯧꯔꯒ ꯂꯧꯅꯤꯡꯕꯔꯥ, ꯑꯗꯨ ꯗꯤꯄꯦꯟ ꯇꯧꯏ꯫ ꯌꯔꯂꯤ, ꯍꯥꯐ ꯌꯔꯂꯤꯗ ꯂꯧꯔꯁꯨ ꯀꯥꯟꯅꯅꯤ, ꯅꯠꯇ꯭ꯔꯥ? ꯌꯨꯝꯒꯤ ꯃꯆꯥ ꯃꯁꯨ ꯈꯔꯆꯥ ꯑꯣꯏꯕꯒꯤ꯫ ꯁꯤ ꯑꯃ ꯑꯐꯕ ꯀꯥꯟꯅꯕ ꯁ꯭ꯀꯤꯝꯅꯤ꯫ ꯒꯣꯔꯃꯦꯟꯒꯤꯅ ꯁꯣꯏꯔꯔꯣꯏ, ꯄꯩꯁꯥꯗꯨꯗꯤ ꯑꯗꯨꯝ ꯂꯩꯔꯅꯤ, ꯈꯤꯇꯪ ꯈꯤꯇꯪ ꯏꯟꯇꯔꯦꯁ ꯐꯪꯉꯛꯄꯗꯨꯅ, ꯑꯗꯨꯅ ꯃꯟꯊꯂꯤ ꯑꯦꯟꯖꯣꯏ ꯇꯧꯕ ꯌꯥꯔꯅꯤꯀꯣ, ꯕꯦꯅꯤꯐꯤꯠ ꯂꯧꯕ ꯌꯥꯒꯅꯤ꯫ ꯑꯗꯨꯗꯒꯤ ꯑꯩꯈꯣꯏꯒꯤ ꯅꯝꯕꯔ 2ꯅ ꯑꯩꯈꯣꯏ ꯑꯍꯟꯁꯤꯡꯒꯤ ꯁꯤꯅꯤꯌꯔ ꯁꯤꯇꯤꯖꯦꯟ ꯁꯦꯚꯤꯡ ꯁ꯭ꯀꯤꯝ ꯍꯥꯏꯅ ꯑꯃ ꯂꯩ꯫ ꯑꯁꯤꯒꯤ ꯔꯦꯠ ꯑꯣꯐ ꯏꯟꯇꯔꯦꯁꯁꯤꯅ ꯈꯤꯇꯪ ꯋꯥꯡꯉꯦ, 8.2% ꯔꯦꯠ ꯑꯣꯐ ꯏꯟꯇꯔꯦꯁꯅꯤ ꯃꯌꯥꯝ꯫ ꯁꯤꯒꯤ 60 ꯄ꯭ꯂꯁ ꯑꯣꯏꯔꯒꯁꯨ ꯑꯦꯀꯥꯎꯟꯁꯦ ꯍꯥꯡꯕ ꯌꯥꯅꯤ, ꯃꯦꯛꯁꯤꯃꯝ 15 ꯂꯥꯛꯁ ꯏꯟꯚꯦꯁ ꯇꯧꯕ ꯌꯥꯅꯤ꯫ ꯑꯗꯨꯗꯣ 60 ꯌꯔꯁ ꯇꯧꯗꯤ ꯔꯤꯇꯥꯌꯔꯃꯦꯟꯗꯣ ꯍꯜꯂꯛꯑꯦ, ꯔꯤꯇꯥꯌꯔꯗꯣ ꯍꯜꯂꯛꯑꯒꯅ 15 ꯂꯥꯛꯁ ꯐꯪꯉꯛꯄꯅꯣ ꯁꯤꯒꯤ ꯑꯦꯀꯥꯎꯟꯁꯤꯒ, ꯁ꯭ꯀꯤꯝꯁꯤꯒ ꯗꯤꯄꯣꯖꯤꯠ ꯇꯧꯁꯟꯈ꯭ꯔꯗꯤ ꯑꯦꯕ꯭ꯔꯤ ꯊꯥꯒꯤ ꯄꯦꯟꯁꯟ ꯑꯗꯨꯃꯥꯏꯅ ꯑꯗꯨꯝ ꯆꯥꯕ ꯌꯥꯔꯦ ꯃꯌꯥꯝ꯫ ꯁꯤꯁꯨ ꯑꯐꯕ ꯁ꯭ꯀꯤꯝ ꯑꯃꯅꯤ꯫ ꯑꯗꯩ ꯅꯝꯕꯔ 3ꯅ ꯌꯥꯝ ꯁꯥꯡꯉꯤ ꯑꯗꯨꯗꯤꯀꯣ, ꯄ꯭ꯔꯙꯥꯟ ꯃꯟꯇ꯭ꯔꯤ ꯋꯥꯌꯥ ꯕꯟꯗꯅꯥ ꯌꯣꯖꯅꯥ ꯍꯥꯏꯅ꯫ ꯁꯤꯒꯤ ꯔꯦꯠ ꯑꯣꯐ ꯏꯟꯇꯔꯦꯁꯅ 7.4%꯫ ꯁꯤꯒꯤ ꯕꯦꯅꯤꯐꯤꯠꯅ ꯍꯥꯐ ꯌꯔꯂꯤꯁꯨ ꯂꯧꯊꯣꯛꯄ ꯌꯥꯏ, ꯀ꯭ꯋꯥꯔꯇꯔꯂꯤꯁꯨ ꯂꯧꯊꯣꯛꯄ ꯌꯥꯏ, ꯑꯦꯟ ꯌꯔꯂꯤ ꯑꯦꯟ ꯃꯟꯊꯂꯤ, ꯀꯔꯝꯕ ꯀꯟꯚꯤꯅꯤꯌꯦꯟ ꯂꯩꯕ ꯑꯗꯨ ꯂꯧꯊꯣꯛꯄ ꯌꯥꯅꯤ꯫ ꯔꯦꯠ ꯑꯣꯐ ꯏꯟꯇꯔꯦꯁꯁꯨ ꯐꯤꯛꯁ ꯔꯦꯠ ꯑꯣꯐ ꯏꯟꯇꯔꯦꯁꯅꯤ, 7.4%꯫ ꯇꯦꯛꯁ ꯗꯤꯗꯛꯁꯟ ꯄ꯭ꯂꯁ ꯃꯥꯒꯤ ꯂꯣ ꯔꯤꯁꯛ, ꯒꯣꯔꯃꯦꯟꯒꯤꯅꯤꯅ ꯔꯤꯁꯛꯇꯤ ꯌꯥꯝꯅ ꯂꯩꯇ꯭ꯔꯦ, ꯂꯣ ꯔꯤꯁꯛꯅꯤ꯫ ꯑꯗꯒꯤ ꯁꯤꯁꯨ ꯕꯦꯅꯤꯐꯤꯠ ꯑꯃꯅꯤ ꯃꯌꯥꯝ, ꯁꯤ ꯁ꯭ꯀꯤꯝꯁꯤ ꯌꯨꯁ ꯇꯧꯕ ꯌꯥꯅꯤ꯫ ꯀꯩꯅꯣ, ꯑꯩꯈꯣꯏ ꯇꯦꯟꯁꯟ ꯂꯩꯔꯔꯣꯏ ꯍꯥꯏꯕ, ꯑꯗꯩ ꯄꯩꯁꯥꯁꯦ ꯍꯥꯞꯄꯗꯤ ꯃꯥꯡꯉꯔꯣꯏ ꯍꯥꯏꯅ, ꯑꯗꯨꯒꯤ ꯏꯟꯇꯔꯦꯁꯇꯨꯗ ꯑꯩꯈꯣꯏ ꯕꯦꯅꯤꯐꯤꯠꯇꯣ ꯌꯨꯁ ꯇꯧꯕ ꯌꯥꯅꯤ ꯃꯌꯥꯝ꯫ ꯑꯗꯩ ꯅꯝꯕꯔ 4 ꯄꯣꯏꯟꯠꯅ ꯑꯩꯈꯣꯏꯒꯤ ꯀꯣꯔꯄꯣꯔꯦꯠ ꯗꯤꯄꯣꯖꯤꯠ ꯍꯥꯏꯅ ꯂꯩꯀꯣ꯫ ꯁꯤꯁꯤꯅ ꯑꯩꯈꯣꯏꯒꯤ ꯅꯣꯟ ꯕꯦꯡꯀꯤꯡ ꯐꯥꯏꯅꯥꯟꯁꯤꯌꯦꯜ ꯏꯟꯁꯇꯤꯇ꯭ꯌꯨꯠꯀꯤꯅꯤ ꯃꯌꯥꯝ꯫ ꯁꯤꯒꯤꯅ ꯔꯦꯠ ꯑꯣꯐ ꯏꯟꯇꯔꯦꯁꯁꯦ ꯌꯥꯝꯅ ꯍꯥꯏ ꯑꯣꯏꯅꯤ ꯍꯥꯏꯕ, ꯔꯦꯠ ꯑꯣꯐ ꯔꯤꯇꯔꯟꯁꯨ ꯌꯥꯝꯅ ꯍꯥꯏ ꯑꯣꯏꯅꯤ, ꯕꯠ ꯍꯥꯏ ꯔꯤꯁꯛꯅꯤꯅ ꯃꯤꯅ ꯈꯤꯇꯪꯗꯤ ꯀꯤꯅꯩ ꯍꯥꯏꯕ ꯃꯌꯥꯝ꯫ ꯀꯩꯒꯤꯅꯣ ꯍꯥꯏꯕꯗ ꯒꯣꯔꯃꯦꯟꯒꯤꯁꯨ ꯅꯠꯇꯦ, ꯑꯩꯈꯣꯏꯒꯤ ꯕꯦꯡꯀꯤꯁꯨ ꯅꯠꯇꯦ, ꯁꯤꯒꯤ ꯏꯟꯁꯇꯤꯇ꯭ꯌꯨꯠꯀꯤ ꯃꯤꯡꯅ ꯅꯣꯟ ꯕꯦꯡꯀꯤꯡ ꯐꯥꯏꯅꯥꯟꯁꯤꯌꯦꯜ ꯏꯟꯁꯇꯤꯇ꯭ꯌꯨꯠ꯫ ꯁꯤꯅ ꯐꯣꯔꯝ ꯇꯧꯕ ꯀꯩꯅꯣꯅꯤꯅꯅꯦ, ꯃꯤꯅ ꯈꯤꯇꯪ ꯀꯤꯅꯩ꯫ ꯗꯦꯐꯤꯅꯦꯠꯂꯤ ꯄꯩꯁꯥ ꯌꯥꯝ ꯄꯥꯝꯕ ꯃꯤꯅꯗꯤꯅꯦ, ꯗꯥꯎ ꯌꯥꯕ ꯃꯤꯅꯗꯤ ꯑꯗꯨꯝ ꯀꯥꯟꯅꯈꯤꯕ꯫ ꯕꯠ ꯑꯩꯈꯣꯏꯒꯤ ꯍꯥꯏ ꯔꯤꯁꯛ ꯍꯥꯏꯅ ꯍꯥꯏꯕꯁꯤꯅ ꯀꯔꯝ ꯀꯥꯟꯗ ꯕꯟ ꯑꯣꯏꯒꯅꯤ, ꯌꯨ ꯅꯦꯚꯔ ꯅꯣ, ꯀꯔꯝ ꯀꯥꯟꯗ ꯕꯟ ꯑꯣꯏꯒꯅꯤ ꯑꯩꯈꯣꯏ ꯈꯪꯕ ꯉꯝꯗꯦꯀꯣ꯫ ꯑꯗꯨꯒꯤꯗꯃꯛꯇ ꯁꯤꯁꯦ ꯍꯥꯏ ꯔꯤꯁꯛꯅꯦꯅ ꯍꯥꯏꯕꯅꯤ ꯃꯌꯥꯝ꯫ ꯑꯗꯨꯗꯒꯤ ꯅꯝꯕꯔ ꯑꯂꯣꯏꯕꯅ ꯈ꯭ꯋꯥꯏꯗꯒꯤꯅ ꯑꯩꯈꯣꯏꯒꯤ ꯔꯤꯌꯦꯜ ꯏꯁꯇꯦꯠꯀꯤꯗ꯫ ꯔꯤꯌꯦꯜ ꯏꯁꯇꯦꯠꯀꯤꯗ ꯑꯅꯤꯈꯛ ꯇꯥꯏꯞꯁ ꯑꯃ ꯂꯩ꯫ ꯑꯃꯅ ꯄ꯭ꯔꯣꯄꯔꯇꯤ ꯂꯩꯔꯒ ꯄ꯭ꯔꯣꯄꯔꯇꯤꯗꯨꯒꯤ ꯃꯃꯜꯗꯣ ꯍꯦꯜꯂꯒ ꯌꯣꯟꯊꯣꯛꯄ ꯑꯃ ꯂꯩꯔꯦ꯫ ꯑꯗꯨꯗꯒꯤ ꯅꯝꯕꯔ 2ꯅ ꯔꯦꯟꯠꯇ ꯑꯃ꯫ ꯔꯦꯟꯠꯀꯤꯁꯤꯅ ꯃꯌꯥꯝ ꯀꯃꯥꯏꯅ ꯇꯧꯏ ꯍꯥꯏꯕꯗ, ꯑꯩꯈꯣꯏ ꯐꯣꯔ ꯑꯦꯛꯖꯥꯝꯄꯜ ꯑꯩꯅ ꯍꯥꯏꯃꯤꯀꯣ, 1 ꯀꯔꯣꯔ ꯃꯤꯒ ꯐ꯭ꯂꯦꯠ ꯑꯃ ꯂꯩꯕ ꯇꯥꯔꯗꯤꯅꯦ, ꯑꯗꯨꯒꯤꯅꯦ ꯔꯦꯟꯠꯇꯣ ꯀꯌꯥꯝ ꯂꯥꯛꯀꯅꯤ? ꯑꯦꯁ ꯄꯔ ꯗꯤ ꯍꯧꯖꯤꯛꯀꯤ ꯆꯠꯅꯕꯤꯗꯅꯦ 25,000 ꯂꯥꯛꯇꯣꯏꯅꯤ ꯔꯦꯟꯠ꯫ 12 ꯇꯨ 25,000ꯒꯤ ꯃꯌꯥꯏꯗ ꯂꯩꯅꯤ꯫ ꯍꯥꯏ ꯐꯥꯏ ꯑꯐꯕ ꯖꯒꯥ ꯑꯣꯏꯔꯒꯅ, ꯃꯐꯝꯗꯣ ꯐꯔꯒꯅ 25,000, ꯃꯐꯝꯗꯣ ꯌꯥꯝꯅ ꯀꯩꯅꯣ ꯑꯣꯏꯔꯒꯅ, ꯌꯥꯝꯅ ꯑꯐꯕ ꯃꯐꯝ ꯅꯠꯇ꯭ꯔꯗꯤ 12 ꯇꯨ 25 ꯃꯅꯨꯡꯗ ꯂꯩꯒꯅꯤ ꯃꯌꯥꯝ꯫ ꯁꯤꯅꯤ ꯄ꯭ꯔꯣꯄꯔꯇꯤꯗ꯫ ꯑꯗꯨꯅ ꯑꯩꯒꯤ ꯍꯤꯁꯥꯞꯇꯗꯤ ꯌꯥꯝꯅ ꯀꯥꯟꯅꯕ ꯀꯧꯗꯦ ꯔꯦꯟꯠ ꯄꯤꯊꯣꯛꯄꯁꯦ꯫ ꯀꯣꯃꯔꯁꯤꯌꯦꯜ ꯄ꯭ꯂꯦꯁꯇ ꯑꯃ ꯏꯟꯚꯦꯁ ꯇꯧꯕ ꯇꯥꯔꯗꯤ ꯑꯗꯨꯅ ꯍꯦꯟꯅ ꯌꯥꯝꯅ ꯕꯦꯅꯤꯐꯤꯠ ꯑꯣꯏ꯫ 1 ꯀꯔꯣꯔꯒꯤꯗꯨꯅꯅꯦ ꯄ꯭ꯔꯣꯄꯔꯇꯤ ꯀꯣꯃꯔꯁꯤꯌꯦꯜ ꯄ꯭ꯂꯦꯁ ꯃꯆꯥ ꯑꯃ ꯂꯩꯕꯗꯅꯦꯕ, ꯑꯗꯨꯒꯤ ꯗꯤꯐ꯭ꯔꯦꯟꯁꯇꯣ ꯑꯃꯗꯨꯅ ꯆꯍꯤꯗ 5 ꯂꯦꯛꯁ ꯀꯃꯥꯏꯅꯦꯕ ꯑꯔꯅꯤꯡ ꯑꯣꯏꯅꯦꯕ, 5 ꯂꯦꯛꯁ ꯄ꯭ꯔꯣꯄꯔꯇꯤ ꯀꯣꯃꯔꯁꯤꯌꯦꯜ ꯄ꯭ꯂꯦꯁꯇꯅ ꯃꯟꯊꯂꯤ ꯀꯌꯥꯝ ꯇꯥꯔꯦ? 35, 40,000꯫ ꯑꯩꯈꯣꯏꯒꯤꯗꯨꯅ ꯌꯨꯝ ꯂꯩꯔꯒ ꯃꯤꯅ ꯈꯥꯏꯅꯗ꯭ꯔꯗꯣ, ꯌꯨꯝ ꯂꯩꯔꯒ ꯔꯦꯟꯠ ꯄꯤꯊꯣꯛꯄꯗꯨꯗꯣ ꯑꯗꯨ ꯌꯥꯝ ꯀꯥꯟꯅꯕ ꯀꯧꯗꯦ꯫ ꯀꯣꯃꯔꯁꯤꯌꯦꯜ ꯂꯩꯕꯗꯨꯅ ꯍꯦꯟꯅ ꯀꯥꯟꯅꯩ ꯃꯌꯥꯝ꯫ ꯁꯣ ꯈꯤꯇꯪ ꯏꯟꯚꯦꯁ ꯇꯧꯕ ꯃꯇꯝꯗꯁꯦ ꯃꯆꯥ ꯃꯆꯥ ꯄꯣꯏꯟꯠꯁꯦ ꯈꯤꯇꯪ ꯃꯀꯣꯛꯇ ꯊꯝꯃꯀꯥꯟꯗ ꯇꯧꯕꯗꯗꯤꯅꯦ ꯀꯥꯟꯅꯕ ꯐꯪꯒꯅꯤ ꯃꯌꯥꯝ꯫ ꯈꯤꯇꯪ ꯑꯣꯏꯁꯨ ꯑꯩꯈꯣꯏꯒꯤ ꯈꯤꯇꯪ ꯁꯦꯞ ꯑꯣꯏꯍꯧꯕꯗꯤ ꯀꯥꯟꯅꯩ ꯅꯠꯇ꯭ꯔꯥ ꯃꯌꯥꯝ? ꯁꯣ ꯁꯤꯇꯅꯤ ꯃꯌꯥꯝ ꯑꯩꯅ ꯉꯁꯤ ꯁꯤꯌꯔ ꯇꯧꯒꯦ ꯇꯧꯔꯤꯁꯦ꯫ ꯃ꯭ꯌꯨꯆꯨꯋꯦꯜ ꯐꯟꯒꯤꯁꯨ ꯑꯩ ꯗꯦꯐꯤꯅꯦꯠꯂꯤ ꯑꯩ ꯍꯥꯏꯔꯛꯀꯅꯤ, ꯀꯔꯝꯕ ꯃ꯭ꯌꯨꯆꯨꯋꯦꯜ ꯐꯟ, ꯀꯩꯅꯣ ꯃ꯭ꯌꯨꯆꯨꯋꯦꯜ ꯐꯟ ꯍꯥꯏꯁꯦ, ꯏꯟꯚꯦꯁꯃꯦꯟꯅ ꯀꯔꯝ ꯀꯔꯝꯕ ꯃ꯭ꯌꯨꯆꯨꯋꯦꯜ ꯐꯟꯗ ꯇꯧꯔꯒ ꯀꯥꯟꯅꯕ ꯐꯪꯒꯅꯤ ꯍꯥꯏꯅ꯫ ꯑꯗꯣ ꯑꯩꯒꯤ ꯚꯤꯗꯤꯑꯣꯁꯦ ꯌꯦꯡꯕꯤꯌꯨ, ꯐꯥꯏꯅꯥꯟꯁꯤꯌꯦꯜꯒꯤ ꯃꯔꯝꯗ ꯈꯪꯅꯤꯡꯕ ꯇꯥꯔꯗꯤ ꯃꯌꯥꯝ꯫ ꯁꯣ ꯗꯦꯐꯤꯅꯦꯠꯂꯤ ꯑꯩꯈꯣꯏꯒꯤ ꯍꯧꯖꯤꯛꯀꯤꯁꯦ ꯄꯨꯝꯅꯃꯛ ꯄꯩꯁꯥꯅꯇ ꯂꯣꯏ ꯌꯥꯝꯅ ꯏꯝꯄꯣꯔꯇꯦꯟꯅꯤ ꯅꯠꯇ꯭ꯔꯥ ꯍꯧꯖꯤꯛꯀꯤ ꯃꯇꯝꯁꯦ? So definitely each and every one, not only ꯅꯨꯄꯥ ꯅꯠꯇ ꯅꯨꯄꯤꯅꯁꯨ ꯈꯪꯕꯒꯤ ꯃꯊꯧꯅꯤ ꯃꯌꯥꯝ ꯀꯣ, ꯄꯩꯁꯥꯒꯤ ꯃꯔꯝꯁꯤꯗꯤ꯫ ꯁꯣ ꯑꯩꯒꯤ ꯚꯤꯗꯤꯑꯣꯁꯦ ꯌꯦꯡꯕꯤꯌꯨ ꯃꯌꯥꯝ, ꯑꯩ ꯐꯥꯏꯅꯥꯟꯁꯤꯌꯦꯜꯒꯤ ꯃꯔꯝꯗ ꯃꯔꯛ ꯃꯔꯛꯇ ꯚꯤꯗꯤꯑꯣ ꯄꯨꯅ ꯂꯥꯛꯀꯅꯤ꯫ So thank you so much ꯃꯌꯥꯝ ꯑꯩꯒꯤ ꯚꯤꯗꯤꯑꯣꯁꯦ ꯌꯦꯡꯕꯤꯕꯒꯤꯗꯃꯛꯇ, ꯑꯦꯟ ꯁꯤꯌꯔ ꯇꯧꯕꯤꯌꯨ ꯐꯥꯏꯅꯥꯟꯁꯤꯌꯦꯜꯒꯤ ꯃꯔꯝꯗ ꯈꯪꯕ ꯃꯤ ꯂꯩꯔꯒꯗꯤꯀꯣ ꯃꯌꯥꯝ꯫ Okay, so thank you, have a great day ꯃꯌꯥꯝ꯫